ꯅꯣꯡꯃꯒꯤ ꯅꯨꯃꯤꯠꯅꯤ ꯊꯥꯖꯅ ꯍꯥꯏ ꯕꯨꯡꯉꯣ ꯂꯣꯏꯁꯜꯂꯨ ꯀꯩꯒꯤꯅꯣ ꯀꯥꯏꯗ ꯆꯠꯇꯣꯏꯅꯣ ꯃꯥ ꯍꯥꯏ ꯂꯣꯏꯗ ꯂꯣꯏꯁꯜꯂꯨꯅꯦ ꯔꯣꯁꯟ ꯇꯟꯅ ꯇꯟꯅ ꯗ꯭ꯔꯦꯁ ꯂꯣꯏꯁꯤꯟꯕ ꯂꯣꯏꯔꯒ ꯊꯣꯛꯂꯛꯏ ꯑꯗꯨꯅꯤꯗꯅ ꯆꯠꯂꯣ ꯒꯥꯔꯤꯗꯣ ꯊꯧꯔꯛꯑꯣ ꯃꯃꯥ ꯃꯆꯥ ꯃꯈꯣꯏ ꯑꯅꯤꯗꯨ ꯀꯗꯥꯏꯗꯅꯣꯃ ꯂꯥꯛꯑꯝꯃꯤ ꯈꯥꯝꯃꯣ ꯁꯤꯗ ꯑꯦ ꯃꯃꯥ ꯁꯤꯗꯗꯤ ꯀꯩꯗꯧꯕꯅꯣ ꯍꯩ ꯇꯨꯃꯤꯟ ꯂꯩꯌꯨ ꯔꯣꯁꯟ ꯇꯨꯃꯤꯟꯅ ꯂꯩ ꯒꯥꯔꯗꯦꯟꯗꯅꯤ ꯂꯥꯛꯏꯕꯗꯨ ꯊꯥꯖ ꯐꯤꯗꯨ ꯂꯧꯊꯣꯛꯑꯒ ꯊꯝꯃꯤ ꯁꯝꯒꯗꯨ ꯊꯥꯗꯣꯛꯑꯒ ꯂꯩꯁꯥꯕꯤꯗꯧꯅ ꯍꯩ ꯇꯥꯕ꯭ꯔꯥ ꯕꯨꯡꯉꯣ ꯔꯣꯁꯟ ꯃꯃꯤꯠꯇ ꯂꯧꯊꯣꯛꯑꯒ ꯃꯥ ꯍꯩ ꯃꯃꯥ ꯀꯧꯔꯛꯀꯅꯨꯅꯦ ꯅꯪꯕꯣ ꯀꯩꯗꯧꯕꯅꯣ ꯁꯤꯗ ꯂꯥꯛꯏꯁꯦ ꯃꯥ ꯑꯩꯅ ꯃꯥ ꯀꯧꯔꯛꯀꯅꯨ ꯍꯥꯏꯗ꯭ꯔꯣ ꯅꯪ ꯔꯣꯁꯟ ꯃꯀꯣꯛ ꯍꯣꯠꯂꯒ ꯑꯁ ꯃꯥ ꯀꯩꯗꯧꯗꯣꯏꯅꯣ ꯔꯙꯥ ꯀꯧ ꯑꯦ ꯊꯥꯖ ꯇꯁꯦꯡꯅ ꯂꯩꯁꯥꯕꯤ ꯃꯆꯥ ꯑꯃꯒꯤ ꯃꯇꯧꯅꯤ ꯁꯛꯁꯨ ꯅꯍꯥ ꯑꯣꯏꯔꯤꯕꯅꯤꯅ ꯑꯗꯨꯝ ꯂꯩꯁꯥꯕꯤ ꯃꯥꯜꯂꯤ ꯂꯥꯛꯑꯣ ꯆꯪꯁꯤ ꯔꯣꯁꯟ ꯃꯃꯥꯒꯤ ꯃꯇꯨꯡ ꯏꯟꯅꯔꯛꯏ ꯂꯥꯞꯇꯛꯅ ꯅꯨꯄꯥ ꯑꯃꯒ ꯅꯨꯄꯤ ꯑꯃꯒ ꯋꯥꯔꯤ ꯁꯥꯗꯨꯅ ꯂꯩꯔꯝꯃꯤ ꯂꯩꯔꯦ ꯑꯥꯗ ꯂꯥꯛꯑꯣꯍꯦ ꯃꯥ ꯀꯩꯗꯧꯗꯣꯏꯅꯣ ꯃꯤ ꯑꯗꯩꯗꯤ ꯑꯩ ꯁꯥꯎꯔꯛꯑꯅꯤ ꯅꯪ ꯑꯩꯅ ꯀꯩ ꯍꯥꯏꯒꯦ ꯏꯍꯦ ꯁꯣꯏꯕꯅꯦ ꯔꯙꯥ ꯑꯗꯨꯅꯤꯗꯅ ꯒꯨꯗ ꯕꯣꯏ ꯀꯣꯛꯀ ꯉꯥꯎꯏꯍꯦ ꯊꯥꯖ ꯃꯃꯣꯟ ꯅꯣꯛꯂꯒ ꯃꯆꯥꯅꯨꯄꯥꯒꯤ ꯃꯈꯨꯠ ꯁꯝꯂꯒ ꯗꯌꯥꯏ ꯁꯤꯗ ꯐꯝꯃꯁꯦ ꯔꯣꯁꯟ ꯃꯃꯥꯒꯤ ꯃꯇꯧꯗꯨꯗ ꯂꯣꯏꯔꯦ ꯑꯃꯨꯛꯇꯣꯏꯕ ꯅꯣꯛꯅꯤꯡꯕꯅ ꯅꯣꯛꯎꯕꯁꯨ ꯌꯥꯗꯕꯒꯨꯝ ꯀꯩꯗꯧꯔꯒꯦ ꯃꯥ ꯏꯍꯦ ꯀꯩꯁꯨ ꯇꯧꯗꯦ ꯅꯥꯀꯟꯗꯒꯤ ꯅꯨꯄꯤꯒ ꯅꯨꯄꯥꯒ ꯃꯈꯣꯏ ꯑꯅꯤꯗꯨ ꯊꯥꯖ ꯍꯣꯏꯗ ꯌꯦꯡꯂꯛꯏ ꯅꯨꯄꯥꯗꯨꯅ ꯁꯅꯥ ꯃꯤꯅ ꯄꯪꯈꯥꯏ ꯍꯥꯏꯔꯒ ꯍꯦꯛꯇ ꯊꯥꯖꯔꯨꯅꯨꯀꯣ ꯍꯣꯏ ꯑꯩꯗꯤꯅꯦ ꯁꯛꯅꯤꯡꯕꯗ ꯅꯪꯁꯦ ꯍꯥꯠꯅꯤꯡꯕ ꯑꯃ ꯌꯥꯎꯔꯕꯅꯤ ꯊꯥꯖꯅ ꯃꯥꯒꯤ ꯐꯣꯟꯗ ꯂꯧꯊꯣꯛꯑꯒ ꯔꯦꯀꯣꯔꯠ ꯇꯧꯁꯤꯜꯂꯤ ꯊꯥꯖꯅ ꯔꯣꯁꯟꯗ ꯇꯨꯃꯤꯟ ꯂꯩꯌꯨ ꯍꯥꯏꯅ ꯏꯪꯒꯤꯠ ꯇꯧꯏ ꯔꯣꯁꯟꯁꯨ ꯇꯨꯃꯤꯟꯅ ꯂꯩ ꯅꯥꯀꯟꯗꯒꯤ ꯅꯨꯄꯥ ꯑꯗꯨ ꯑꯇꯩ ꯀꯅꯥꯁꯨ ꯅꯠꯇꯦ ꯃꯉꯥꯅꯤ ꯊꯥꯖꯅ ꯃꯆꯥꯅꯨꯄꯥꯒꯤꯗꯃꯛ ꯊꯥꯗꯣꯏꯅ ꯆꯦꯜꯂꯤꯕ ꯅꯨꯄꯥ ꯑꯗꯨ ꯀꯅꯥꯅꯣ ꯀꯔꯤꯅꯣ ꯊꯤꯗꯣꯛꯂꯤꯕꯅꯤ ꯃꯉꯥꯅꯤ ꯗꯣꯛꯇꯔꯅꯤ ꯈꯪꯕꯒ ꯊꯥꯖꯅ ꯃꯉꯥꯟꯒꯤ ꯃꯔꯝ ꯃꯥꯒꯤ ꯑꯁꯣꯏꯕ ꯊꯤꯔꯛꯄꯅꯤ ꯑꯗꯨꯕꯨ ꯃꯉꯥꯟ ꯃꯥꯒꯤ ꯈꯪꯅꯖꯕ ꯅꯨꯄꯤ ꯂꯩꯔꯝꯃꯤ ꯊꯥꯖꯅ ꯐꯅ ꯈꯪꯂꯁꯨ ꯃꯉꯥꯟꯒ ꯅꯨꯄꯤ ꯑꯁꯤꯒꯤ ꯃꯔꯝ ꯍꯥꯏꯗꯤ ꯃꯉꯥꯟ ꯅꯨꯄꯤ ꯆꯦꯜꯂꯦ ꯈꯪꯅ ꯈꯪꯅ ꯀꯣꯏꯔꯤꯔꯥ ꯅꯠꯇ꯭ꯔꯒ ꯈꯪꯗꯕ꯭ꯔꯥ ꯑꯁꯤꯗꯤ ꯈꯪꯗꯦ ꯐꯅ ꯀꯨꯏꯅ ꯃꯈꯣꯏ ꯑꯅꯤꯗꯨ ꯋꯥꯔꯤ ꯁꯥꯟꯅꯩ ꯊꯥꯖ ꯆꯤꯝꯕꯥꯜ ꯍꯥꯏꯐꯦꯠ ꯆꯤꯡꯂꯒ ꯅꯣꯛꯏ ꯃꯉꯥꯅ ꯆꯠꯁꯤꯔꯥ ꯆꯠꯁꯦ ꯃꯈꯣꯏ ꯑꯅꯤ ꯆꯠꯈꯤꯕꯒ ꯊꯥꯖꯅ ꯇꯥꯔꯦꯗꯅ ꯍꯧꯖꯤꯛ ꯍꯥꯏꯔꯝꯃꯤꯗ ꯅꯪꯁꯨ ꯊꯥꯗꯣꯏ ꯑꯩꯒꯤ ꯏꯃꯥ ꯑꯣꯏꯅꯤ ꯀꯥꯟꯅꯗꯦ ꯆꯠꯁꯤ ꯂꯥꯛꯑꯣ ꯏꯃꯥ ꯂꯩꯔꯤ ꯅꯪꯒꯤꯗꯃꯛ ꯔꯣꯁꯟꯁꯨ ꯍꯣꯏ ꯍꯥꯏꯗꯨꯅ ꯌꯨꯝꯂꯣꯝꯗ ꯂꯥꯛꯏ ꯇꯁꯦꯡꯅ ꯔꯣꯁꯟ ꯑꯍꯤꯡ ꯑꯗꯨ ꯇꯨꯝꯕ ꯌꯥꯔꯝꯗꯦ ꯊꯥꯗꯣꯏꯒꯤ ꯈꯟꯕꯗ ꯆꯝꯖꯔꯕꯤ ꯃꯥꯕꯨ ꯀꯩꯒꯤꯗꯃꯛ ꯁꯥꯟꯅꯕꯤꯕꯅꯣ ꯈꯜꯂꯔꯦ ꯈꯟꯈ꯭ꯔꯕꯅꯦ ꯃꯥꯒꯤ ꯋꯥꯈꯜꯁꯦ ꯑꯗꯨꯕꯨ ꯑꯩ ꯃꯥꯒꯤꯗꯃꯛꯇ ꯂꯦꯡꯗꯅ ꯂꯩꯅꯤ ꯀꯩꯒꯤꯗꯃꯛ ꯑꯩ ꯂꯩꯅ ꯃꯥꯕꯨ ꯃꯤꯅ ꯑꯁꯨꯛ ꯌꯥꯝꯅ ꯁꯥꯊꯤꯅ ꯃꯤꯅꯝꯕ ꯁꯥꯟꯅꯕꯤꯕ ꯐꯩ ꯊꯥꯗꯣꯏ ꯏꯆꯝ ꯆꯝꯂꯕꯤ ꯅꯪꯕꯨ ꯑꯩ ꯂꯩꯔꯤꯉꯩꯗ ꯀꯅꯥꯅꯁꯨ ꯀꯩꯁꯨ ꯇꯧꯕ ꯌꯥꯔꯣꯏ ꯅꯨꯄꯥ ꯊꯣꯛꯑꯣ ꯑꯩꯁꯨ ꯀꯩꯒꯤꯅꯣ ꯄꯥꯡꯗꯕ ꯑꯃꯒꯨꯝꯅ ꯂꯩꯔꯤꯕ ꯅꯨꯄꯥ ꯊꯣꯛꯑꯣ ꯊꯃꯣꯏ ꯅꯪꯁꯨ ꯅꯨꯡꯒꯤ ꯊꯃꯣꯏ ꯄꯥꯜꯂꯅꯨ ꯔꯣꯁꯟ ꯇꯨꯝꯕ ꯌꯥꯗ꯭ꯔꯗꯨꯅ ꯐꯨꯛ ꯍꯧꯒꯠꯂꯒ ꯂꯝꯌꯥꯏꯗ ꯍꯪꯒꯠ ꯍꯟꯗ ꯆꯠꯂꯤ ꯔꯣꯁꯟ ꯃꯥꯒꯤ ꯀꯥꯗ ꯑꯃꯨꯛ ꯂꯥꯛꯇꯨꯅ ꯀꯥꯒꯤ ꯊꯣꯡꯅꯥꯎꯗꯨ ꯍꯥꯡꯗꯣꯛꯏ ꯊꯣꯡꯅꯥꯎꯗꯒꯤ ꯐꯥꯎꯖꯤꯜꯂꯛꯄ ꯊꯥꯕꯜꯒꯤ ꯃꯉꯥꯟꯗꯨꯗ ꯔꯣꯁꯟ ꯂꯦꯞꯄꯒ ꯅꯨꯡꯁꯤ ꯃꯇꯝꯗꯣ ꯅꯪꯅ ꯏꯅꯥꯛꯇ ꯐꯝꯂꯒ ꯋꯥꯔꯤ ꯁꯥꯈꯤꯕ ꯅꯪꯒꯤ ꯅꯨꯡꯁꯤꯔꯕ ꯈꯣꯏꯊꯨꯝꯂꯕ ꯅꯪꯒꯤ ꯈꯣꯟꯖꯦꯜꯅ ꯇꯥꯃꯣ ꯍꯥꯏꯅ ꯀꯧꯔꯛꯈꯤꯕ ꯊꯥꯗꯣꯏ ꯉꯁꯤꯒꯤ ꯅꯨꯃꯤꯠꯁꯦ ꯑꯩ ꯅꯪꯕꯨ ꯅꯤꯡꯁꯤꯡꯗꯨꯅ ꯅꯪꯕꯨ ꯅꯨꯡꯁꯤꯕ ꯍꯦꯟꯒꯠꯍꯜꯂꯤ ꯅꯪꯗꯤ ꯑꯩꯒꯤ ꯑꯋꯥꯕꯁꯦ ꯈꯪꯂꯝꯒꯗ꯭ꯔꯥ ꯔꯣꯁꯟ ꯑꯃꯨꯛ ꯉꯁꯥꯏꯒꯤ ꯃꯉꯥꯟꯒ ꯅꯨꯄꯤꯗꯨꯒ ꯁꯥꯟꯅꯈꯤꯕ ꯋꯥꯔꯤꯗꯨ ꯇꯥꯔꯒ ꯃꯈꯨꯠ ꯈꯨꯗꯨꯝ ꯇꯥꯁꯜꯂꯒ ꯃꯤꯠ ꯉꯥꯡꯁꯤꯜꯂꯒ ꯅꯪꯕꯨꯗꯤ ꯑꯩꯅ ꯂꯦꯝꯅ ꯊꯥꯔꯣꯏ ꯃꯍꯦꯁ ꯃꯃꯥ ꯂꯩꯕ꯭ꯔꯥ ꯌꯦꯡꯂꯒ ꯃꯄꯥꯟꯗ ꯕꯕꯥ ꯀꯩꯅꯣ ꯍꯥꯏꯌꯨꯅꯦ ꯑꯗꯨꯕ꯭ꯔꯣ ꯑꯃꯗꯣ ꯀꯃꯥꯏ ꯇꯧꯗꯣꯏꯅꯣ ꯍꯥꯏꯔꯒ ꯍꯧꯖꯤꯛꯐꯥꯎ ꯍꯥꯏꯗ꯭ꯔꯤꯕꯣ ꯅꯪ ꯑꯁ ꯀꯃꯥꯏ ꯍꯥꯏꯗꯣꯏꯅꯣ ꯑꯩꯕꯨ ꯍꯦꯔꯥ ꯅꯨꯄꯥ ꯃꯥꯟꯗꯕ ꯇꯞꯅ ꯁꯥꯟꯅꯔꯤꯕ ꯋꯥꯔꯤꯗꯨ ꯂꯩꯁꯤꯁꯨ ꯇꯞꯅ ꯂꯥꯛꯑꯒ ꯇꯥꯏ ꯃꯄꯨꯔꯣꯏꯕꯒꯤ ꯇꯨꯡꯗ ꯂꯦꯞꯄꯤ ꯑꯅꯤꯗꯨꯗꯤ ꯎꯕ ꯅꯠꯇꯦ ꯍꯦꯛꯇ ꯍꯥꯏꯌꯨ ꯌꯥꯔꯛꯑꯦ ꯐꯔꯦ ꯌꯥꯔꯛꯇ꯭ꯔꯦ ꯅꯝꯗꯅ ꯀꯣꯏꯒꯗꯕꯅꯤ ꯃꯣꯏ ꯃꯃꯥꯗꯣ ꯑꯗꯨꯁꯨꯅꯤ ꯅꯝꯗꯅ ꯀꯣꯏꯈꯤꯕꯅꯦ ꯑꯩꯗꯣ ꯃꯍꯦꯁ
ꯃꯄꯥꯒꯤ ꯋꯥꯍꯩꯗꯨꯗ ꯅꯣꯛꯂꯒ ꯌꯦꯡꯈꯠꯂꯛꯄꯗ ꯃꯃꯥ ꯂꯩꯔꯤꯗꯨ ꯎꯔꯤ꯫ ꯃꯍꯦꯁ ꯃꯤꯍꯨꯜꯗꯨ ꯊꯥꯕꯜꯒꯤ ꯙꯣꯟ ꯌꯩꯕꯒꯤ ꯃꯑꯣꯡꯗ ꯇꯧꯔꯤ꯫ ꯊꯥꯅꯤꯜꯗꯤ ꯈꯪꯗꯕꯅꯤꯅ ꯉꯥꯡꯉꯤ꯫ ꯌꯥꯝ ꯀꯨꯏꯅꯗꯤ ꯅꯨꯡꯁꯤꯅꯈꯤꯕꯗꯤ ꯅꯠꯇꯦ, ꯑꯗꯨꯕꯨ ꯅꯨꯡꯗꯤ ꯌꯥꯝ ꯅꯨꯡꯁꯤꯈꯤꯕꯅꯤ꯫ ꯃꯍꯦꯁ ꯃꯃꯥꯗ ꯑꯃꯨꯛ ꯌꯦꯡ ꯃꯄꯥꯗ ꯑꯃꯨꯛ ꯌꯦꯡ ꯇꯧꯔꯒ ꯂꯩ꯫ ꯀꯩꯗꯧꯔꯦ ꯅꯪ ꯇꯧꯔꯤꯗꯨꯅ? ꯕꯕꯥ, ꯑꯩ ꯍꯧꯒꯠꯂꯒꯦ꯫ ꯉꯥꯏꯈꯣꯅꯦ ꯅꯪꯕꯣ꯫ ꯌꯥꯅꯤ, ꯀꯣꯟꯅ ꯁꯥꯟꯅꯔꯁꯦ꯫ ꯍꯣꯏ, ꯆꯣ ꯅꯪ ꯀꯥꯗ꯫ ꯇꯨꯡꯗꯩ ꯂꯩꯁꯤꯅ ꯂꯥꯎꯔꯒ ꯁꯥꯟꯅꯈꯣ ꯋꯥꯔꯤꯗꯣ, ꯂꯣꯏꯁꯟꯕ ꯌꯥꯈꯤꯔꯣꯏꯌꯦ꯫ ꯂꯣꯏꯁꯟꯕ ꯌꯥꯈꯤꯔꯣꯏ ꯍꯥꯏꯁꯤꯅꯤꯀꯣ ꯑꯩꯗꯤ, ꯇꯥꯕ꯭ꯔꯥ? ꯊꯥꯅꯤꯜ ꯈꯪꯄ꯭ꯔꯦꯛ ꯈꯪꯉꯤ꯫ ꯃꯍꯦꯁꯇꯤ ꯍꯧ ꯊꯥꯗꯅ ꯆꯦꯟꯈꯤ꯫ ꯀꯩꯅꯣ ꯃꯣꯏ ꯕꯥꯕꯨ ꯉꯥꯎꯔꯕꯣ ꯍꯥꯏꯕ? ꯑꯉꯥꯡꯁꯤꯗ ꯑꯩꯅ ꯑꯗꯨꯝꯕꯗꯣ ꯍꯥꯏꯕꯤꯅꯣ ꯍꯥꯏꯔꯒ꯫ ꯍꯦꯔꯥ ꯃꯃꯥ ꯅꯪꯁꯨ ꯇꯨꯃꯤꯟꯅ ꯂꯩ꯫ ꯀꯩꯗꯧꯕꯒꯤ ꯇꯨꯃꯤꯟꯅ ꯂꯩꯗꯣꯏꯅꯣ? ꯃꯃꯥ, ꯑꯩꯅ ꯍꯥꯏꯗꯤꯅꯦ ꯁꯨꯝ ꯇꯤꯟꯅꯁꯜꯂꯨ ꯍꯥꯏꯕꯅꯤꯅꯦ꯫ ꯑꯣ ꯑꯩꯁꯨꯅꯦ ꯂꯣꯏꯅ ꯇꯥꯖꯍꯧꯏꯀꯣ ꯁꯥꯟꯅꯔꯤꯕ ꯋꯥꯔꯤꯗꯣ꯫ ꯊꯥꯅꯤꯜ ꯁꯥꯎꯁꯤꯟꯅꯔꯒ ꯇꯥꯍꯧꯔꯒ ꯐꯔꯦ ꯀꯩꯅꯣ꯫ ꯑꯁꯤ ꯍꯥꯏꯔꯝꯃꯒ ꯆꯠꯈꯤ꯫ ꯂꯩꯁꯤ ꯃꯇꯣꯝꯇ ꯁꯥꯎꯅ ꯂꯩꯍꯧꯏ꯫ ꯁꯣꯝꯗ ꯊꯥꯗꯣꯏꯅ ꯀꯩꯅꯣ ꯐꯣꯟ ꯇꯧꯔꯒ ꯄꯥꯏꯗ꯭ꯔꯤꯁꯤꯅ? ꯊꯥꯗꯣꯏꯁꯨ ꯐꯣꯟꯗꯨ ꯑꯅꯤꯔꯛ ꯁꯨꯅ ꯇꯧꯔꯨꯗ꯭ꯔꯤ, ꯊꯕꯛ ꯆꯤꯜꯂꯝꯃꯅꯤ ꯈꯟꯕꯅ꯫ ꯁꯣꯝꯗꯅ ꯃꯉꯥꯟ ꯁꯅꯥꯒ ꯋꯥꯔꯤ ꯁꯥꯟꯅꯔꯤ꯫ ꯍꯣꯏꯕ, ꯑꯗꯣ ꯑꯩ ꯊꯝꯃꯒꯦ꯫ ꯌꯨꯝ ꯌꯧꯔꯛꯄꯒ ꯍꯥꯏꯔꯛꯎꯀꯣ꯫ ꯍꯣꯏ ꯍꯥꯏꯔꯛꯀꯦꯕ꯫ ꯅꯨꯡꯁꯤꯕ ꯊꯝꯃꯦꯀꯣ꯫ ꯊꯝꯃꯣ ꯅꯨꯡꯁꯤꯕꯤ꯫ ꯑꯁꯤ ꯍꯥꯏꯔꯒ ꯐꯣꯟ ꯊꯝꯈꯤꯕꯒ ꯊꯥꯗꯣꯏꯗ ꯑꯃꯨꯛ ꯐꯣꯟ ꯇꯧꯔꯛꯏ꯫ ꯀꯩꯗꯧꯔꯤꯅꯣ? ꯍꯣꯁꯄꯤꯇꯥꯜꯗꯒꯤ ꯍꯜꯂꯛꯏꯅꯦ ꯌꯨꯝꯗ꯫ ꯅꯪ ꯐꯣꯟ ꯇꯧꯔꯛꯄꯗꯣ ꯑꯩ ꯈꯪꯍꯧꯗ꯭ꯔꯦ꯫ ꯏꯃꯥꯗ ꯐꯣꯟ ꯇꯧꯒꯦꯅ ꯂꯧꯊꯣꯛꯄꯗ ꯅꯪꯒꯤ ꯃꯤꯁ ꯀꯣꯜ ꯂꯩꯔꯝꯃꯦꯅ ꯅꯪꯉꯣꯟꯗ ꯑꯣꯏꯅ ꯇꯧꯔꯛꯏꯅꯦ꯫ ꯏꯁ, ꯑꯩꯁꯦ ꯌꯥꯝ ꯅꯨꯡꯁꯤꯈ꯭ꯔꯕꯩ ꯋꯥꯅꯤꯅꯦ ꯑꯗꯨꯗꯤ꯫ ꯅꯨꯡꯁꯤꯕꯩꯗꯤ ꯈꯨꯠꯅꯨꯡꯁꯤ ꯑꯃ ꯅꯪꯁꯦ꯫ ꯌꯥꯝ ꯃꯥꯜꯂꯦ꯫ ꯑꯁꯦꯡꯕꯩ? ꯑꯣꯏꯗꯕꯗꯤ ꯉꯥꯡꯅꯒꯨꯝꯁꯤꯀꯣ꯫ ꯑꯩꯗꯤ ꯉꯥꯡꯗꯤꯌꯦ, ꯅꯪ ꯉꯥꯡꯉꯤꯔꯣ ꯑꯩꯉꯣꯟꯗ ꯑꯣꯏꯗꯕ? ꯏꯁ, ꯑꯩꯗꯤ ꯉꯥꯡꯖꯗꯦꯀꯣ꯫ ꯑꯁꯦꯡꯕꯩ? ꯅꯪꯗꯤ ꯅꯨꯄꯤꯒ ꯀꯣꯏꯔꯝꯗꯧ ꯃꯥꯜꯂꯤ꯫ ꯃꯉꯥꯟ ꯁꯥꯏ ꯂꯥꯎꯏ ꯊꯥꯗꯣꯏꯒꯤ ꯋꯥꯗꯨꯗ꯫ ꯏꯁ, ꯀꯩꯅꯣꯍꯦ, ꯀꯣꯏꯗꯦ꯫ ꯑꯩꯒꯤꯗꯤ ꯅꯪ ꯂꯩꯔꯤꯁꯤꯗꯤ꯫ ꯐꯥꯒꯤ ꯇꯧꯕꯅꯤ, ꯊꯝꯃꯒꯦ, ꯃꯃꯥ ꯀꯧꯔꯛꯏ꯫ ꯍꯣꯏ, ꯊꯝꯃꯣ꯫ ꯃꯉꯥꯜ ꯁꯣꯔ ꯆꯅꯤꯡ ꯇꯥꯅ ꯍꯣꯟꯗꯣꯛꯏ, ꯑꯗꯨꯒ ꯑꯁ ꯅꯦꯅ ꯍꯥꯏꯗꯥꯏꯗ꯫ ꯁꯣꯝꯗ ꯊꯥꯖꯅ ꯃꯣꯏꯕꯥ ꯆꯥ꯫ ꯊꯝꯃꯣ꯫ ꯅꯆꯥꯅꯨꯄꯥꯗꯤ? ꯂꯩꯔꯝꯅꯤꯌꯦ ꯃꯥꯏ ꯀꯥꯗ꯫ ꯑꯣ꯫ ꯑꯁꯤ ꯍꯥꯏꯔꯒ ꯃꯆꯥꯒꯤ ꯃꯅꯥꯛꯇ ꯂꯥꯛꯏ꯫ ꯑꯕꯦꯅ ꯅꯨꯡꯁꯤꯈ꯭ꯔꯕ ꯃꯣꯏ ꯃꯆꯥꯅꯨꯄꯥꯁꯦ, ꯑꯩꯗꯤ ꯅꯣꯡꯃꯇ ꯍꯪꯕꯤꯗꯦ꯫ ꯍꯥꯏ, ꯇꯥꯅꯤꯡꯗꯦꯀꯣ꯫ ꯑꯕꯦ ꯄꯦꯔꯤ ꯄꯦꯔꯤ ꯇꯧꯔꯒ ꯃꯄꯥꯒꯤ ꯃꯅꯥꯛꯇ ꯂꯥꯛꯑꯒ ꯐꯝꯃꯤ꯫ ꯁꯣꯝꯗ ꯔꯣꯁꯟꯅ ꯈꯪꯗꯦ, ꯑꯩ ꯊꯥꯗꯣꯏꯒꯤ ꯄꯨꯟꯁꯤꯕꯨ ꯀꯟꯕ ꯄꯥꯝꯃꯤ ꯃꯥ꯫ ꯊꯥꯖꯅ ꯑꯗꯨꯅꯤ, ꯑꯗꯨꯝꯅ ꯈꯟꯒꯗꯕꯅꯤ ꯏꯃꯥꯂꯦ꯫ ꯊꯥꯗꯣꯏꯒꯤ ꯅꯝꯕꯔ ꯌꯥꯎꯕ꯭ꯔꯥ ꯅꯪ? ꯌꯥꯎꯋꯦ꯫ ꯐꯣꯟ ꯇꯧꯁꯤꯜꯂꯨ꯫ ꯃꯥ, ꯐꯣꯟꯗꯣ ꯇꯧꯅꯦ ꯅꯪꯕꯣ꯫ ꯍꯣꯏ꯫ ꯊꯥꯗꯣꯏꯗ ꯐꯣꯟ ꯇꯧꯔꯛꯏ꯫ ꯁꯣꯝꯗ ꯊꯥꯗꯣꯏꯗꯤ ꯄꯨꯡꯉꯛ ꯉꯛꯈ꯭ꯔꯦ꯫ ꯍꯔꯥꯎꯁꯨ ꯍꯔꯥꯎꯏ, ꯄꯥꯁꯨ ꯄꯥꯈꯠꯆꯩ꯫ ꯑꯗꯨꯕꯨ ꯈꯟꯊꯔꯛꯄꯗꯗꯤ ꯅꯣꯛꯆꯔꯝꯕ ꯑꯗꯨ ꯃꯥꯏꯊꯣꯡ ꯃꯛꯁꯤꯟꯈꯤ꯫ ꯊꯥꯗꯣꯏꯅ ꯐꯣꯟꯗꯨ ꯄꯥꯏꯗ꯭ꯔꯤꯉꯩꯗ ꯇꯠꯈꯤꯕꯅ ꯍꯥꯟꯈ꯭ꯔꯦ꯫ ꯔꯣꯁꯟꯅ ꯃꯥ, ꯑꯃꯨꯛꯀ ꯇꯧꯁꯤꯜꯂꯣ꯫ ꯔꯣꯁꯟ ꯑꯃꯨꯛꯀ ꯊꯥꯗꯣꯏꯗ ꯐꯣꯟ ꯇꯧꯔꯛꯏ꯫ ꯍꯟꯗꯛꯇꯤ ꯊꯥꯗꯣꯏ ꯐꯣꯟꯗꯨ ꯐꯠ ꯄꯥꯏꯔꯛꯏ꯫ ꯇꯥꯃꯣ꯫ ꯔꯣꯁꯟ ꯀꯔꯤ ꯍꯥꯏꯗꯣꯏꯅꯣ ꯈꯪꯗ꯭ꯔꯗꯨꯅ ꯃꯃꯥꯗ ꯌꯦꯡꯂꯛꯏ꯫ ꯊꯥꯖꯅ ꯐꯣꯟꯗꯨ ꯂꯧꯔꯒ ꯕꯦꯝꯃ, ꯊꯥꯗꯣꯏ, ꯃꯃꯥꯅꯦ꯫ ꯃꯃꯥ? ꯍꯥꯎꯅꯦ, ꯃꯃꯥ ꯅꯪꯒ ꯋꯥꯔꯤ ꯑꯝꯇ ꯁꯥꯟꯅꯅꯤꯡꯕ, ꯑꯗꯨꯒꯤ ꯐꯣꯟ ꯇꯧꯔꯛꯄꯅꯤ꯫ ꯃꯃꯥ, ꯀꯩ ꯋꯥꯔꯤꯅꯣ? ꯁꯥꯟꯅꯗꯣꯏ ꯋꯥꯔꯤꯁꯦ ꯐꯣꯟꯗꯗꯤ ꯀꯌꯥ ꯅꯨꯡꯉꯥꯏꯇ꯭ꯔꯦ꯫ ꯅꯪꯕꯨ ꯍꯌꯦꯡꯁꯤ ꯊꯕꯛ ꯂꯩꯕ꯭ꯔꯣ? ꯃꯃꯥ, ꯑꯩ ꯌꯥꯔꯣꯏ ꯍꯥꯏꯔꯣ? ꯌꯥꯅꯤꯌꯦ ꯃꯃꯥ꯫ ꯑꯣ, ꯑꯗꯨꯗꯤꯅꯦ ꯍꯌꯦꯡ ꯃꯃꯥ ꯅꯪ ꯂꯧꯕ ꯂꯥꯛꯀꯦꯀꯣ꯫ ꯍꯣꯏ ꯃꯃꯥ꯫ ꯐꯔꯦ, ꯃꯃꯥ ꯐꯣꯟ ꯊꯝꯃꯒꯦꯀꯣ꯫ ꯍꯣꯏ ꯃꯃꯥ꯫ ꯐꯣꯟ ꯊꯝꯈꯤꯕꯒ ꯔꯣꯁꯟꯅ ꯃꯥ, ꯀꯩ ꯍꯥꯏꯗꯣꯏꯅꯣ? ꯀꯩꯁꯨ ꯍꯥꯏꯔꯣꯏ꯫ ꯃꯃꯥ, ꯀꯔꯟꯗꯤ ꯉꯥꯡꯅꯨꯀꯣ꯫ ꯍꯥꯏ, ꯅꯪ ꯇꯨꯃꯤꯟ ꯂꯩꯌꯨ꯫ ꯔꯣꯁꯟ ꯃꯃꯥꯗ ꯍꯪꯒꯠꯅ ꯍꯥꯏꯕ ꯉꯝꯖꯗꯦ, ꯇꯨꯃꯤꯟꯅ ꯂꯩꯈ꯭ꯔꯦ꯫ ꯃꯥꯎ! ꯑꯣ ꯏꯃꯥꯎ! ꯀꯩꯗꯧꯔꯦ? ꯏꯃꯥ ꯁꯤꯗ ꯂꯩ꯫ ꯑꯣ, ꯅꯆꯥꯅꯨꯄꯤ ꯑꯕꯦꯅꯦ, ꯀꯥꯎꯔꯕꯣ? ꯗꯗꯥꯗ ꯁꯦꯟꯅꯕꯗ ꯑꯩ ꯀꯥꯎꯔꯕꯣ? ꯊꯤꯗ, ꯑꯉꯥꯎꯕꯤꯁꯤꯗꯤ꯫ ꯕꯕꯥꯅ ꯃꯃꯥ ꯂꯥꯛꯑꯣꯌꯦ꯫ ꯏꯃꯥ ꯂꯥꯛꯑꯦ꯫ ꯊꯥ ꯆꯠꯊꯣꯛꯈꯤꯕꯒ ꯑꯕꯦꯅ
ꯃꯤ ꯃꯆꯥꯗꯤ ꯃꯃꯥꯅ ꯌꯥꯝ ꯂꯨꯅ ꯇꯧꯖꯩꯀꯣ, ꯌꯥꯗꯦꯀꯣ? ꯏꯆꯟ, ꯍꯥꯎ? ꯃꯊꯥ ꯁꯥꯏ. ꯆꯠꯂꯣ, ꯂꯥꯏꯔꯤꯛ ꯄꯥꯔꯖꯣ. ꯀꯩꯅꯤꯒꯦ? ꯏꯆꯟ, ꯍꯥꯎ? ꯑꯩ ꯀꯩ ꯍꯥꯏ? ꯆꯠꯆꯔꯦ ꯏꯕꯣ. ꯑꯕꯦ ꯁꯥꯎꯖꯤꯟꯅꯔꯒ ꯆꯠꯈꯤ. ꯔꯣꯁꯟ ꯇꯁꯦꯡꯅ ꯃꯊꯥ ꯁꯥꯔꯦ. ꯃꯃꯥꯒꯤ ꯃꯤꯍꯨꯜ ꯈꯪꯉꯤ. ꯍꯌꯦꯡ ꯀꯔꯤ ꯍꯥꯏꯗꯣꯏꯅꯣ ꯑꯁꯤ ꯈꯟꯕꯗ ꯃꯥ ꯃꯊꯥ ꯁꯥꯔꯦ. ꯁꯣꯝꯗ ꯇꯣꯝꯕꯅ, ꯍꯣꯏꯅꯦ, ꯐꯗꯤ ꯐꯩ. ꯑꯩꯗꯤ ꯆꯨꯝꯅ ꯁꯨꯝ ꯇꯤꯟꯅꯕ ꯃꯤ ꯑꯣꯏꯔꯝꯗꯧ ꯌꯥꯝ ꯃꯥꯜꯂꯤ ꯃꯃꯥ. ꯂꯩꯃꯅ, ꯍꯣꯏ, ꯑꯣꯏꯕꯗꯤ ꯑꯣꯏꯔꯝꯅꯤ. ꯑꯗꯨꯕꯨ ꯃꯣꯏꯒꯤ ꯃꯇꯧꯗꯣ ꯑꯩꯗꯤ ꯆꯝꯅ ꯇꯤꯟꯅꯕ ꯃꯥꯟꯗꯦ. ꯍꯥꯏ, ꯅꯆꯥꯅꯨꯄꯤꯅ ꯇꯥꯔꯒ ꯑꯃꯨꯛ ꯅꯨꯡꯉꯥꯏꯔꯣꯏ. ꯇꯨꯃꯤꯟ ꯂꯩꯔꯣ. ꯇꯥꯖꯁꯅꯨ, ꯐꯥꯒꯤ ꯅꯠꯇꯦ. ꯏꯃꯤꯠꯁꯤꯅ ꯎꯔꯛꯄ ꯑꯗꯨꯕꯨ ꯍꯥꯏꯕꯅꯤ. ꯃꯃꯥ ꯅꯪꯕꯨ ꯌꯥꯔꯦꯗ. ꯏꯆꯥꯅꯤ, ꯑꯗꯨꯁꯨ ꯑꯃꯇꯪ ꯄꯣꯛꯆꯕ. ꯍꯌꯦꯡ ꯃꯥꯅ ꯂꯩꯗꯧꯔꯤꯕ ꯌꯨꯝꯗꯨꯒꯤ ꯃꯤꯑꯣꯏ, ꯃꯥꯒꯤ ꯅꯨꯄꯥꯒꯤ ꯃꯑꯣꯡ ꯃꯇꯧ, ꯃꯔꯝꯆꯠ, ꯀꯩꯀꯩ ꯈꯪꯗꯣꯛꯀꯗꯕꯅꯤ. ꯂꯩꯕꯗ ꯅꯨꯡꯉꯥꯏꯅꯤ ꯅꯨꯡꯉꯥꯏꯔꯣꯏ ꯂꯥꯏꯔꯕ ꯏꯅꯥꯛ ꯈꯨꯟꯕꯒꯤ ꯋꯥ ꯅꯠꯇꯦ. ꯊꯃꯣꯏ ꯁꯦꯡꯕꯗꯨꯅꯤ ꯃꯔꯨꯗꯤ ꯃꯣꯏꯕ. ꯅꯠꯇꯦ, ꯅꯪꯅꯗꯨ ꯍꯥꯏꯔꯤꯗꯨ ꯃꯃꯥ, ꯁꯦꯡꯅ ꯍꯥꯏꯌꯨ ꯑꯝꯇ. ꯑꯩꯉꯣꯟꯗ ꯏꯇꯥꯎ ꯆꯥꯎꯕꯗꯣ ꯐꯗꯤ ꯐꯩ. ꯑꯩꯒ ꯂꯨꯅ ꯇꯤꯟꯅꯔꯛꯏꯅꯤ. ꯃꯒꯨꯟ ꯏꯒꯨꯟ ꯈꯪꯅ ꯇꯤꯟꯅꯕꯅꯤ. ꯑꯣ, ꯇꯥꯗꯒꯅꯦ, ꯏꯆꯦ ꯑꯃꯒ ꯐꯔꯁꯨ ꯅꯨꯄꯥ ꯃꯆꯥꯗꯨꯅ ꯐꯔꯝꯗ꯭ꯔꯗꯤ? ꯃꯃꯥ, ꯃꯈꯣꯏꯒꯤ ꯃꯔꯝꯗ ꯃꯈꯣꯏ ꯂꯩꯀꯥꯏꯗ ꯍꯪꯒꯦꯁꯨ ꯂꯩꯀꯥꯏꯒꯤ ꯃꯤ ꯍꯥꯏꯔꯦꯗꯅ. ꯈꯔ ꯑꯃꯅ ꯐꯩ ꯍꯥꯏꯔꯛꯀꯅꯤ, ꯈꯔ ꯑꯃꯅ ꯐꯠꯇꯦꯅ. ꯀꯔꯝꯕꯕꯨ ꯈꯟꯗꯣꯏꯅꯣ? ꯅꯠꯇꯦ, ꯅꯪꯅ ꯎꯔꯛꯏ ꯍꯥꯏꯔꯤꯗꯨ ꯑꯩꯅ ꯆꯝꯅ ꯁꯨꯝ ꯃꯔꯨꯞ ꯃꯄꯥꯡ ꯑꯃ ꯑꯣꯏꯕꯒꯤ ꯄꯨꯟꯕ ꯑꯣꯏꯔꯝꯅꯤ ꯈꯜꯂꯤ. ꯐꯔꯦ, ꯅꯪꯅꯅꯦ ꯎꯔꯛꯏꯕꯗꯣ ꯁꯦꯡꯅ ꯐꯖꯅ ꯍꯥꯏꯌꯨ ꯑꯩꯉꯣꯟꯗ. ꯇꯥꯂꯛꯇꯨꯗ ꯊꯥꯗꯣꯏꯁꯨ ꯊꯣꯛꯂꯛꯄꯅꯤ. ꯃꯃꯥꯒ ꯃꯄꯥꯒ ꯁꯥꯟꯅꯔꯤꯕ ꯋꯥꯔꯤꯗꯨ ꯄꯔꯗꯥ ꯃꯔꯨꯝꯗꯒꯤ ꯇꯥꯏ. ꯂꯩꯃꯅ ꯈꯣꯟꯖꯦꯜ ꯈꯔ ꯇꯞꯊꯅ ꯍꯥꯏꯔꯛꯏ. ꯑꯩꯅꯅꯦ ꯏꯆꯦ ꯃꯦꯝꯆꯥ ꯍꯣꯏꯒꯤ ꯍꯣꯇꯦꯜꯗ ꯆꯪꯂꯒ ꯆꯥ ꯑꯝꯇ ꯊꯛꯀꯦ ꯇꯧꯔꯤꯉꯩꯗ ꯅꯨꯄꯥ ꯃꯆꯥꯗꯣ ꯅꯨꯄꯤ ꯑꯃꯒ ꯅꯣꯛ ꯅꯣꯛꯇꯅ ꯆꯪꯂꯛꯏ. ꯅꯨꯄꯥ ꯃꯆꯥꯗꯨꯅꯗꯤ ꯑꯩ ꯂꯩ ꯍꯥꯏꯕ ꯎꯗꯕ ꯃꯥꯜꯂꯤ. ꯀꯔꯤ ꯃꯥꯅ ꯅꯨꯄꯤꯗꯨꯗ ꯀꯧꯕꯗꯨꯕꯣ? ꯑꯣ, ꯁꯅꯥ. ꯀꯩꯅꯣ ꯋꯥꯔꯤꯒ ꯌꯥꯝ ꯁꯥꯟꯅꯩ. ꯁꯥꯟꯅꯔꯤꯕ ꯋꯥꯔꯤꯗꯨꯁꯨ ꯆꯝꯅꯒ ꯁꯥꯟꯅꯕ ꯅꯠꯇꯦ. ꯑꯩꯗꯤꯅꯦ ꯆꯤꯡꯅꯩ ꯀꯨꯝꯃꯣꯏꯕ. ꯑꯗꯨꯗꯤ ꯉꯥꯏꯈꯣ ꯃꯃꯥ, ꯂꯥꯟꯅ ꯍꯦꯛ ꯈꯟꯕꯗꯣ ꯈꯟꯈꯤꯅꯨ. ꯐꯖꯅ ꯅꯨꯄꯥ ꯃꯆꯥ ꯑꯗꯨꯒꯤ ꯃꯔꯝ ꯐꯖꯅ ꯊꯤꯗꯣꯛꯈꯤꯁꯤꯀꯣ. ꯍꯣꯏ, ꯑꯗꯨꯅ ꯐꯅꯤ. ꯊꯥꯗꯣꯏ ꯃꯃꯥꯒ ꯃꯄꯥꯒꯅ ꯁꯥꯟꯅꯔꯤꯕ ꯋꯥꯔꯤꯗꯨ ꯇꯥꯕꯗ ꯇꯁꯦꯡꯅ ꯃꯥꯡꯉꯛꯏ. ꯑꯗꯨꯕꯨ ꯀꯩꯁꯨ ꯈꯪꯗꯕ ꯁꯥꯔꯒ, ꯃꯃꯥ, ꯕꯥ, ꯍꯥꯎ? ꯍꯌꯦꯡ ꯃꯃꯥ ꯊꯥꯖꯗ ꯂꯥꯛꯀꯅꯤ. ꯍꯣꯏ, ꯑꯩꯈꯣꯏꯁꯨꯅꯦ ꯅꯣꯡꯃꯇ ꯆꯠꯂꯨꯗꯦ ꯃꯣꯏꯗ. ꯅꯣꯡꯃ ꯄꯨꯂꯞ ꯆꯠꯂꯨꯔꯒ ꯂꯣꯏꯔꯦꯗꯅ. ꯍꯣꯏ ꯕꯕꯥ. ꯇꯥꯂꯛꯁꯤꯗ ꯁꯣꯅꯤꯌꯥꯅ ꯑꯃꯨꯛ ꯔꯣꯁꯟꯗ ꯀꯔꯟ ꯇꯥꯔꯛꯏ. ꯌꯥꯝ ꯍꯩꯅꯗ꯭ꯔꯕ? ꯑꯗꯨꯏ ꯅꯠꯇꯦꯗ. ꯑꯗꯨꯗꯤ ꯀꯩꯒꯤ? ꯀꯩꯁꯨ ꯇꯧꯗꯦ. ꯀꯩꯁꯨ ꯇꯧꯗ꯭ꯔꯒ ꯀꯩꯒꯤ ꯋꯥ ꯉꯥꯡꯗ꯭ꯔꯤꯕ? ꯔꯣꯁꯟ ꯍꯩꯅꯗꯕꯅ ꯂꯣꯏꯔꯦ. ꯁꯨꯝ ꯅꯨꯄꯥꯅꯕꯨ ꯅꯨꯄꯤꯗꯧꯅ ꯉꯥꯡꯕ. ꯔꯣꯁꯟ ꯈꯨꯝꯅꯤꯡꯗ ꯍꯥꯎ, ꯅꯪꯒꯤ ꯈꯪꯅꯕ ꯂꯩꯕ꯭ꯔꯣ? ꯔꯣꯁꯟ ꯈꯨꯝꯐꯝ ꯈꯪꯗꯦ, ꯇꯨꯃꯤꯟꯅ ꯂꯩ. ꯀꯩꯗꯧꯔꯒꯦ? ꯑꯩ ꯕꯕꯥꯅ ꯀꯧꯔꯦ, ꯐꯣꯟ ꯊꯝꯃꯒꯦꯀꯣ. ꯏꯁ. ꯔꯣꯁꯟꯅ ꯐꯣꯟꯗꯨ ꯐꯠꯀꯛꯏ. ꯑꯗꯨꯒ ꯋꯥꯏ ꯁꯪꯕꯩ ꯁꯣꯔ ꯁꯥꯡꯅ ꯍꯣꯟꯗꯣꯛꯏ. ꯀꯩ ꯅꯨꯄꯤꯅꯣ ꯈꯪꯗꯦꯃꯤ. ꯔꯣꯁꯟ ꯁꯨꯝ ꯐꯣꯟ ꯃꯦꯠꯂꯒ ꯂꯩ. ꯋꯥꯆꯞꯇ ꯆꯪꯂꯨꯏ. ꯊꯥꯗꯣꯏꯒꯤ ꯁ꯭ꯇꯦꯇꯁꯇ ꯆꯪꯗꯨꯅ ꯌꯦꯡꯉꯤ ꯃꯊꯪ. ꯑꯍꯥꯟꯕꯗ, ꯊꯥꯖꯕ ꯃꯥꯡꯍꯟꯕꯤꯅꯨ ꯑꯩꯒꯤ. ꯑꯅꯤꯁꯨꯕꯗ, ꯅꯪꯁꯦ ꯑꯩꯒꯤ ꯀꯅꯥꯅꯣ? ꯊꯃꯣꯏꯗ ꯇꯠꯇꯅ ꯍꯪꯉꯤ, ꯄꯥꯎꯈꯨꯝꯗꯤ ꯐꯪꯗꯦ. ꯑꯍꯨꯝꯁꯨꯕꯗ, ꯄꯣꯝꯁꯥꯠꯅꯔꯤꯕꯤ ꯂꯩꯔꯥꯡ ꯊꯝꯕꯥꯜꯗꯣ ꯅꯈꯨꯠꯅ ꯍꯦꯛꯂꯒ ꯀꯔꯤꯒꯤꯗꯃꯛ ꯃꯄꯨꯃꯥꯒꯤ ꯈꯨꯌꯥꯗ ꯀꯠꯄꯤꯗꯕꯅꯣ? ꯃꯔꯤꯁꯨꯕꯗ, ꯋꯥꯍꯪ ꯑꯃ, ꯄꯥꯎꯈꯨꯝ ꯑꯃ. ꯀꯅꯥꯅꯕꯨ ꯑꯩꯒꯤ ꯋꯥꯍꯪꯒꯤ ꯄꯥꯎꯈꯨꯝ ꯄꯤꯕꯤꯅꯤ? ꯏꯔꯣꯏ ꯂꯣꯏꯕꯒꯤꯗꯅ, ꯅꯨꯡꯁꯤꯕꯗꯤ ꯏꯁꯛ ꯑꯃꯈꯛꯇꯅꯤ, ꯊꯃꯣꯏꯁꯦꯡꯅ ꯅꯨꯡꯁꯤꯈꯤꯕꯗꯤ. ꯑꯗꯨꯕꯨ ꯏꯁꯣꯔ ꯃꯥꯒꯤ ꯂꯤꯂꯥꯅꯤ, ꯃꯥꯒ ꯑꯩꯒ ꯊꯨꯡꯅꯍꯟꯗ꯭ꯔꯤꯕ. ꯑꯗꯨꯕꯨ ꯑꯩꯅ ꯅꯪꯕꯨ ꯅꯨꯡꯁꯤꯕ ꯍꯧꯔꯛꯑꯕ ꯃꯇꯝꯁꯤꯗꯅ ꯅꯪꯗꯤ. ꯔꯣꯁꯟ ꯋꯥꯈꯟꯗ ꯈꯜꯂꯤ. ꯀꯩꯅꯣ? ꯃꯥꯕꯨ ꯀꯩꯗꯧꯕ ꯌꯥꯎꯔꯖꯥꯠꯅꯣ? ꯀꯩꯅꯣ ꯃꯥꯅ ꯍꯥꯏꯔꯤ ꯃꯌꯥꯝꯁꯤꯕꯣ? ꯑꯩ ꯀꯩꯅꯣ ꯈꯪꯗ꯭ꯔꯦ. ꯀꯅꯥꯅꯣ ꯃꯥꯅ ꯅꯨꯡꯁꯤꯔꯤꯁꯤꯅ? ꯃꯉꯥꯟꯁꯨ ꯊꯥꯗꯣꯏꯒꯤ ꯁ꯭ꯇꯦꯇꯁꯇꯨ ꯌꯦꯡꯂꯝꯃꯤ. ꯃꯥꯁꯨ ꯀꯔꯤꯅꯣ ꯈꯜꯂꯤ, ꯑꯗꯨꯕꯨ ꯀꯩꯁꯨ ꯈꯟꯗꯦ. ꯆꯥꯎꯕꯅ, ꯏꯕꯨꯡꯉꯣ, ꯕꯕꯥ, ꯑꯩ ꯅꯪꯒ ꯋꯥꯔꯤ ꯁꯥꯟꯅꯅꯤꯡꯉꯤ. ꯍꯣꯏ ꯕꯕꯥ, ꯁꯥꯟꯅꯁꯦ. ꯀꯩ ꯋꯥꯔꯤꯅꯣ? ꯅꯪ ꯅꯨꯄꯤ ꯃꯆꯥꯗꯨꯒ ꯄꯥꯎ ꯐꯥꯎꯅꯔꯤꯕ꯭ꯔꯥ? ꯀꯅꯥ?
Ibema amado. Faunay. Nang angam sa nateko, gyan tao. Luhong daw si kuidrabani, karan tawgan. Mangan kamde, taminalay. Ipan haigedabadi. Nang gyan tao. Tungi pusigi, karsu khalo habani. Hoy baba. Ay na haidrasu, nang ni hena khangbam thui. Nang nasamatik jarabani. Fari, nang sunagi na thaw zaro ko. Hoy baba. Mapan hek chakkibaga mangan na fetarai. Karamba saklono nangi hangli wahang chama. Mino khuding, mityen khuding, wangang khuding artha chama ni. Hangningli nangi karamba nakshigi changyingno. Achumbara aranbra miyamna uriba mapan thongi sakdam. Nangi icham chamba na taw adumna thamoy dasu icham chambra. Machu kaya gi lekting laba thamoyra natraga masu sangdriba thamoyra asimadi khangningi. Kananabu hangbano, kananabu hairibano, wahai kaya ase. Thamoy sida tattana nang tabu sonduna lay. Adubu thamoy egi nuksi pauzela se, kanana sutabide. Ama mangan sinarakpa matamni, Rostan nga nahagola agalay. Malay from khangdre, nasigi numisi karibu thoklaga bakhanduna. Nongsungal pung taruk tare. Somda thanina. Jadabu ngasayday ni loijijala. Laisina. Loijari bungo. Ay kay mama se naksiye. Naksirakini nang. Asing bay ni nang ba? Sida famuse. Kaino hanu thangda. Ay hanu ready kana harino. Hima. Hairo. Oh moy babunga. Sawgi daw base hekta ngamdaba. Mai sigi khukawsida. Hima. Moy ba. Hawne. Is. Kuidarogi. Bunga. Kaurakino amda. Mahes laidu uzabanati thanindi. Chalaki hairo nangba. Thanina. Ngahakta fambasida chalo hairo mo. As karino he. Mahes na. Baba. Thanil masanupa lepaga layrambaduda. Is. Aidi kauridana. Asi hairaga imungda changki. Laisiga Maheska noklaga lehawi. Thazana thadoi bulauraga yumda lakminai. Thadoina mama aina haide wase sinida. Haibiyu mama. Thazana thadoida wari dira ami. Bema nang chela haiba ekhoi su khangi. Ibungwana nambu thamoi sena nungshibani. Mana thawai babu uraga ima yengba ngamde. Imana khali Jelurabi oirabasu ima oini haina. Ibungwana di yade. Yetlarisi hai. Aisu haida. Laibuta tamnandabani khanki. Nauma bena engwanda napado. Doctor ne hairei. Mingsu khanki. Aina sum chamna kanano na thidokpani. Nana jeluriba nupa adugi maramda thidoi. Adubu madi. Asi hairaga thaja thadoide yenglei. Thadoide mihul sudre. Ngarang mama na haiba wadu jumladra khali. Mama, makadi, haibiyo. Aina maram pumba khanglaba matung. Napada, napi koirame. Maga khangnaba, napi lerame. Asi hairaga, mana record tawkiba adu thadoida tahali. Aidi ahanbada sauningini khangaba. Ado hozikti sauningdraba. Sauningdre. Aina iham nusidana chienbaga malirabana. Mandrade. Aiga wari sanada ngairi aduga nangdi nupi cheleni sidabu mangan sanabu haipe kolaga aigidi nang leisidi madi kaishu lohongdena teina chenkhei cheluraga aina tapna lapthukideni ada na ima hoina ai pambigadrane kedabai pamoidoino mamauba aigi sana nusibi siba aidi nangsa Nusiba sum hele. Thadoi taba ngamdaduna. Mama, yare. Ai taba ngamdre. Karigi kapino ha. Kapkanu se. Mama, aina tari basibu kaino. Ai mangga chamanare. Se, kapkanu. Nangne hanagumna nupa macha aduga loinako. Maramdi nangi mitmagna uraba matamda. Nang mangonde laptho. Hoi mama. Adunidana. Ado nang daro sando. Thadoina fat hairi. Mama,
ꯑꯩ ꯃꯇꯝ ꯈꯔꯗꯤ ꯃꯃꯥꯒꯤ ꯅꯤꯡꯕ ꯊꯨꯡꯍꯟꯕ ꯉꯝꯈꯤꯔꯣꯏ. ꯁꯤ ꯍꯥꯏꯗꯨꯅ ꯑꯩꯕꯨ ꯋꯥꯔꯧꯕꯤꯅꯨ. ꯊꯥꯖꯁꯨ ꯈꯪꯉꯤ ꯊꯥꯗꯣꯏꯅ ꯍꯥꯏꯔꯤꯗꯨ ꯀꯔꯤꯒꯤꯅꯣ ꯍꯥꯏꯕ. ꯅꯪꯅ ꯍꯥꯏꯔꯤꯕ ꯑꯗꯨꯒꯤ ꯃꯔꯝ ꯑꯩꯁꯨ ꯈꯪꯉꯤ. ꯑꯗꯨꯕꯨ ꯃꯥꯒꯗꯤ ꯃꯔꯛ ꯃꯔꯛꯇꯁꯨ ꯄꯥꯎ ꯐꯥꯎꯅꯧ. ꯍꯣꯏ ꯃꯃꯥ. ꯅꯥꯀꯟꯗꯩ ꯑꯕꯦꯅ, ꯑꯣ ꯅꯨꯡꯁꯤꯕꯤ. ꯑꯍꯥꯎ. ꯅꯣꯏ ꯑꯅꯤ ꯋꯥꯔꯤ ꯁꯥꯟꯅꯧꯀꯣ. ꯍꯣꯏ ꯃꯃꯥ. ꯅꯠꯇꯦ, ꯅꯪꯅ ꯀꯃꯥꯏꯅ ꯆꯦꯜꯂꯣꯏꯅꯣ ꯍꯥꯏꯕ? ꯃꯤ ꯑꯩꯗꯤ ꯁꯣꯝꯗ. ꯀꯩꯗꯧꯔꯕ? ꯏꯅꯝꯃ ꯑꯩꯒꯤ ꯈꯜꯂꯤꯕ. ꯑꯣꯏꯔꯒ ꯂꯣꯏꯔꯦ ꯀꯩꯅꯣ. ꯅꯣꯛꯀꯅꯣ. ꯏꯁ ꯅꯣꯛꯅꯤ. ꯁꯣꯝꯗ ꯃꯉꯥꯅ, ꯏꯃꯥ ꯀꯣꯟꯅ ꯈꯟꯅꯁꯤ ꯃꯗꯣ. ꯌꯥꯔꯣꯏ, ꯍꯧꯖꯤꯛ ꯈꯟꯅꯁꯤ. ꯃꯥ ꯑꯩ ꯊꯦꯡꯉꯦ. ꯑꯁꯤ ꯍꯥꯏꯔꯝꯃꯒ ꯐꯠ ꯆꯠꯈꯤ. ꯃꯃꯥꯗꯨ ꯃꯆꯥꯅ ꯆꯠꯈꯤꯕ ꯃꯥꯏꯀꯩ ꯌꯦꯡꯍꯧꯏ. ꯀꯔꯤꯕꯨ ꯊꯣꯛꯂꯒꯗꯕ ꯇꯧꯔꯤꯁꯤꯕꯣ? ꯃꯇꯝꯗꯤ ꯑꯁꯨꯝ ꯍꯧꯈꯤꯕꯅ ꯊꯥꯗꯣꯏ ꯍꯣꯏꯒꯤ ꯑꯦꯛꯖꯥꯝ ꯃꯌꯥ ꯑꯣꯏꯔꯛꯏ. ꯊꯥꯗꯣꯏꯗꯤ ꯂꯥꯏꯔꯤꯛꯇ ꯀꯌꯥ ꯃꯥꯏꯑꯣꯟꯁꯤꯟꯗꯦ, ꯃꯪꯗꯒ ꯑꯗꯨꯝ ꯂꯩ. ꯃꯉꯥꯁꯨ ꯊꯥꯗꯣꯏꯗ ꯀꯌꯥ ꯐꯣꯟ ꯇꯧꯔꯛꯇꯦ. ꯇꯉꯥꯏ ꯐꯗꯅ ꯅꯨꯃꯤꯗꯥꯡꯗ ꯃꯦꯁꯦꯖ ꯊꯥꯔꯛꯏ. ꯊꯥꯗꯣꯏꯁꯨ ꯀꯌꯥ ꯍꯟꯗꯦ. ꯑꯅꯤꯗꯨ ꯀꯩꯁꯨ ꯍꯥꯏꯅꯗꯦ. ꯑꯗꯨꯕꯨ ꯔꯣꯁꯟꯒꯗꯤ ꯋꯥꯔꯤ ꯁꯥꯟꯅꯩ, ꯃꯃꯥꯅ ꯋꯥꯔꯤ ꯁꯥꯟꯅꯧ ꯍꯥꯏꯕꯒꯤ. ꯃꯊꯪꯒꯤ ꯅꯨꯃꯤꯠꯇꯨꯅꯤ. ꯂꯩꯃꯅ, ꯍꯌꯦꯡꯗꯩ ꯅꯠꯇ꯭ꯔꯥ ꯅꯪꯒꯤ ꯑꯦꯛꯖꯥꯝ ꯍꯧꯗꯣꯏꯁꯦ? ꯊꯥꯗꯣꯏꯅ, ꯂꯥꯏꯔꯤꯛꯇꯣ ꯐꯖꯅ ꯄꯥꯎꯀꯣ. ꯃꯉꯥꯟꯗꯤ ꯐꯣꯟ ꯇꯧꯔꯛꯇ꯭ꯔꯣ? ꯊꯥꯗꯣꯏ ꯃꯃꯥꯗ ꯋꯥ ꯂꯣꯠꯂꯒ, ꯇꯧꯔꯛꯑꯦ ꯏꯃꯥ. ꯑꯣ ꯐꯩ ꯐꯩ. ꯄꯥꯔꯣ ꯄꯥꯔꯣ ꯅꯪꯁꯨ. ꯂꯩꯃꯅ ꯆꯠꯈꯤꯕꯒ ꯊꯥꯗꯣꯏ ꯄꯤ ꯏꯔꯥ ꯆꯦꯜꯂꯛꯏ. ꯀꯞꯄꯃꯛꯇꯤ ꯀꯞꯇꯦ. ꯑꯁꯨꯝꯅ ꯂꯩꯔꯤꯉꯩ ꯔꯣꯁꯟ ꯐꯣꯟ ꯇꯧꯔꯛꯏ. ꯇꯥꯃꯣ. ꯀꯩꯗꯧꯔꯤꯒꯦ ꯆꯟ? ꯀꯩꯁꯨ ꯇꯧꯗꯦ. ꯆꯟ. ꯅꯪ ꯀꯞꯄꯤꯔꯣ? ꯀꯞꯇꯦ. ꯁꯦꯡꯅ ꯍꯥꯏꯌꯨ. ꯁꯦꯡꯅꯅꯦ ꯍꯥꯏꯔꯤꯁꯦ. ꯂꯥꯏꯔꯤꯛ ꯄꯥꯔꯤꯔꯣ? ꯄꯥꯗꯦ. ꯀꯩꯗꯧꯔꯦ ꯅꯪ? ꯀꯩꯁꯨ ꯇꯧꯗꯦ ꯍꯥꯏꯔꯒ. ꯑꯣ. ꯐꯣꯟ ꯂꯥꯛꯑꯦ. ꯀꯅꯥꯅꯣ? ꯃꯉꯥꯟ. ꯔꯣꯁꯟ ꯈꯤꯇꯪꯗꯤ ꯅꯨꯡꯉꯥꯏꯖꯗꯦ, ꯑꯗꯨꯕꯨ ꯅꯨꯡꯉꯥꯏꯇꯕꯗꯣ ꯂꯣꯠꯁꯤꯜꯂꯤ. ꯐꯔꯦ, ꯑꯩ ꯐꯣꯟ ꯊꯝꯃꯒꯦ. ꯍꯣꯏ. ꯊꯥꯗꯣꯏ ꯃꯉꯥꯟ ꯐꯣꯟ ꯇꯧꯔꯛꯄ ꯑꯗꯨ ꯀꯛꯈ꯭ꯔꯦ. ꯊꯥꯗꯣꯏꯅ ꯑꯃꯨꯛ ꯇꯧꯁꯤꯜꯂꯤ. ꯀꯩꯗꯧꯔꯦ? ꯊꯥꯗꯣꯏ ꯈꯔꯗꯤ ꯀꯧꯇꯛ ꯆꯥꯏ, ꯇꯞꯅ ꯍꯥꯏꯔꯛꯏ. ꯅꯪ ꯐꯣꯟ ꯇꯧꯔꯛꯑꯝꯕꯗꯨꯗ. ꯑꯣ, ꯑꯗꯣ ꯁꯨꯝ ꯇꯧꯔꯛꯄꯅꯤ. ꯌꯥꯔꯦ, ꯅꯪ ꯋꯥꯔꯤ ꯁꯥꯟꯅꯍꯧꯕꯗꯣ ꯁꯥꯟꯅꯔꯣꯅ ꯐꯣꯟ ꯀꯛꯑꯕ. ꯑꯣ, ꯊꯝꯃꯒꯦ ꯑꯗꯨꯗꯤ. ꯊꯝꯃꯣ. ꯊꯥꯗꯣꯏ ꯀꯞꯅꯤꯡꯕ ꯑꯗꯨ ꯀꯞꯇꯅꯕ, ꯄꯤ ꯃꯥꯕꯨ ꯇꯥꯔꯛꯇꯅꯕ ꯅꯣꯡꯊꯛꯇ ꯌꯦꯡꯈꯠꯂꯒ ꯃꯤꯠ ꯆꯦꯠꯅ ꯎꯏꯁꯤꯜꯂꯤ. ꯀꯩꯗꯧꯔꯦ? ꯊꯥꯗꯣꯏ ꯈꯨꯝꯗꯦ, ꯇꯨꯃꯤꯟꯅ ꯂꯩ. ꯃꯉꯥꯅ ꯐꯣꯟꯗꯨ ꯀꯛꯈꯤ. ꯊꯥꯗꯣꯏ ꯍꯧꯖꯤꯛꯇꯗ ꯍꯤꯛ ꯍꯤꯛ ꯂꯥꯎꯈꯩ ꯀꯞꯄꯛꯏ. ꯑꯩ ꯉꯥꯎꯔꯦ. ꯀꯩꯅꯣ ꯑꯩꯉꯣꯟꯗ ꯏꯁꯣꯔ ꯃꯥꯅ ꯌꯦꯡꯂꯤꯕ ꯆꯥꯡꯌꯦꯡꯁꯤꯕꯣ? ꯇꯁꯦꯡꯅ ꯑꯩ ꯉꯥꯎꯔꯦ. ꯑꯩꯅ ꯃꯃꯥ ꯃꯄꯣꯛꯇ ꯀꯌꯥꯃꯨꯛ ꯌꯥꯝꯅ ꯐꯈꯤꯗꯕꯅꯣ? ꯑꯩꯅ ꯀꯅꯥꯒꯤ ꯊꯃꯣꯏꯕꯨ ꯀꯥꯏꯍꯟꯈꯤꯕ ꯌꯥꯎꯈ꯭ꯔꯕꯅꯣ? ꯑꯗꯨꯃꯛꯀꯤ ꯃꯄꯣꯛꯇ ꯑꯩꯒꯤ ꯅꯨꯡꯁꯤꯕꯕꯨ ꯃꯤꯔꯥꯏꯔꯤꯕ. ꯅꯨꯃꯤꯠꯇꯨꯃ ꯊꯥꯗꯣꯏ ꯇꯨꯝꯊꯕ ꯌꯥꯔꯝꯗꯦ. ꯑꯍꯤꯡ ꯆꯨꯞꯄ ꯀꯞꯇꯨꯅꯇ ꯂꯩ. ꯑꯁꯨꯝꯅ ꯅꯨꯃꯤꯠꯇꯨ ꯍꯧꯈꯤ. ꯃꯊꯪꯒꯤ ꯅꯨꯃꯤꯠꯅꯤ. ꯊꯥꯗꯣꯏ ꯍꯣꯏꯒꯤ ꯇ꯭ꯔꯦꯟꯒꯤ ꯑꯦꯛꯖꯥꯝ ꯑꯍꯥꯟꯕ ꯍꯧꯕ ꯅꯨꯃꯤꯠꯅꯤ. ꯁꯦ ꯂꯥꯏꯅꯤꯡꯊꯧ ꯈꯣꯏꯔꯝꯃꯨ. ꯊꯥꯗꯣꯏ ꯂꯥꯏꯅꯤꯡꯊꯧ ꯄꯨꯛꯅꯤꯡ ꯆꯦꯠꯅ ꯈꯣꯏꯔꯝꯃꯤ. ꯂꯣꯏꯔꯗꯨꯅ ꯃꯄꯥ ꯃꯃꯥꯕꯨꯁꯨ ꯈꯨꯔꯝꯃꯤ. ꯊꯥꯗꯣꯏ ꯃꯄꯥꯅ ꯊꯤꯟꯕꯤꯔꯛꯏ. ꯑꯕꯦꯁꯁꯨ ꯔꯣꯁꯟꯅ ꯊꯤꯟꯕꯤꯔꯛꯏ. ꯃꯍꯦꯁꯁꯨ ꯃꯄꯥꯅ. ꯃꯈꯣꯏ ꯄꯨꯂꯞ ꯄꯨꯟꯅ ꯊꯦꯡꯅꯔꯦ. ꯑꯕꯦꯒ ꯊꯥꯗꯣꯏꯒ ꯔꯣꯜ ꯊꯦꯠꯂꯤꯗꯨ ꯌꯦꯡꯉꯤ. ꯑꯕꯦꯅ, ꯑꯩꯗꯤ ꯁꯤꯗ ꯂꯩꯔꯦ. ꯑꯌꯥ, ꯑꯩꯗꯤ ꯁꯤꯗ. ꯌꯥꯝ ꯂꯥꯞꯅꯔꯦ ꯏꯕꯥꯅꯤ. ꯑꯁ ꯇꯜꯂꯤ ꯑꯩꯗꯤ. ꯊꯥꯗꯣꯏꯅ, ꯌꯥꯔꯦ ꯐꯝꯃꯣ. ꯊꯥꯗꯣꯏꯒꯤ ꯇꯨꯡ ꯈꯔ ꯆꯠꯊꯔꯒ ꯃꯍꯦꯁ ꯐꯝꯃꯤ. ꯑꯇꯣꯞꯄ ꯁꯥꯇ꯭ꯔꯁꯤꯡꯁꯨ ꯂꯥꯛꯅꯔꯦ. ꯑꯁꯨꯝꯅ ꯑꯦꯛꯖꯥꯝꯁꯨ ꯍꯧꯈ꯭ꯔꯦ. ꯊꯥꯗꯣꯏꯗꯤ ꯊꯋꯥꯏ ꯅꯨꯡꯉꯥꯏꯇꯕꯒ ꯂꯥꯏꯔꯤꯛ ꯄꯥꯗꯕꯒ ꯃꯥꯅ ꯑꯈꯪꯕ ꯈꯔ ꯏꯔꯝꯃꯤ. ꯊꯥꯅꯤꯅ, ꯃꯃꯥ, ꯑꯩꯗꯤ ꯅꯆꯥꯅꯨꯄꯥꯁꯤ ꯑꯦꯛꯖꯥꯝ ꯂꯣꯏꯔꯒ ꯏꯃꯧ ꯍꯥꯏꯕ ꯆꯠꯂꯁꯤꯔ ꯈꯜꯂꯤꯅꯦ. ꯌꯥꯔꯣꯏ, ꯃꯤ ꯑꯉꯥꯡ ꯌꯥꯝ ꯑꯣꯏꯔꯤꯀꯣ. ꯑꯩꯗꯤ ꯍꯥꯏꯔꯨꯔꯅꯤ. ꯍꯥꯏꯗꯤ ꯍꯥꯏꯌꯨ, ꯑꯩꯅ ꯑꯃꯨꯛ ꯍꯥꯏꯗꯣꯛꯎꯒꯦ. ꯏꯁ. ꯂꯩꯁꯤ ꯁꯥꯎꯔꯒ ꯏꯃꯨꯡꯗ ꯆꯪꯈꯤ. ꯀꯥꯟꯗꯦ ꯃꯃꯥ, ꯏꯃꯧꯅ ꯊꯣꯡꯕ ꯆꯥꯛ ꯏꯟꯁꯥꯡ ꯆꯥꯅꯤꯡꯉꯤꯅꯦ. ꯊꯥꯅꯤꯜ ꯃꯇꯣꯝꯇ ꯉꯥꯡꯂꯒ ꯂꯩ. ꯏꯆꯥꯒꯤ ꯁꯛ ꯎꯗꯕ ꯀꯨꯏꯔꯦꯗ. ꯇꯣꯝꯊꯤꯟꯅ, ꯎꯔꯅꯤ ꯀꯨꯏꯗ꯭ꯔꯦ.
ꯃꯣꯏꯒꯤ ꯑꯦꯛꯖꯥꯝ ꯂꯣꯏꯒꯗꯕꯁꯨ ꯏꯍꯥꯡ ꯍꯥꯡꯉꯤ ꯏꯃꯨꯡꯁꯦ ꯏꯆꯥ ꯂꯩꯇꯕꯁꯦ ꯑꯩꯁꯨ ꯅꯨꯡꯉꯥꯏꯇ꯭ꯔꯤꯕꯅꯤ ꯏꯆꯥ ꯂꯩꯇꯕꯁꯦ ꯑꯍꯥꯏꯁꯦ ꯑꯗꯣ ꯃꯣꯏꯕ ꯀꯩꯗꯧꯔꯦ ꯀꯣꯟꯅ ꯍꯥꯏꯔꯒꯦꯗ ꯑꯗꯨꯝ ꯍꯥꯏꯔꯁꯨ ꯌꯥꯕꯁꯤꯗ ꯀꯣꯟꯅ ꯍꯥꯏꯔꯒꯦ ꯐꯔꯦꯁꯦ ꯑꯗꯣ ꯑꯩ ꯆꯠꯂꯨꯈꯤꯒꯦꯀꯣ ꯍꯣꯏ ꯍꯣꯏ ꯇꯣꯝꯊꯤꯜꯁꯨ ꯊꯕꯛ ꯃꯐꯝꯗ ꯆꯠꯈ꯭ꯔꯦ ꯃꯉꯥꯟ ꯃꯊꯥ ꯁꯥꯔꯦ ꯀꯃꯥꯏ ꯇꯧꯅꯤ 10 ꯑꯦꯛꯖꯥꯝ ꯂꯣꯏꯔꯗꯤ ꯂꯨꯍꯣꯡꯂꯁꯦ ꯍꯥꯏꯔꯛꯑꯅꯤ ꯃꯉꯥꯟ ꯁꯅꯥꯗ ꯐꯣꯟ ꯇꯧꯔꯛꯏ ꯑꯗꯨꯕꯨ ꯄꯥꯏꯔꯛꯇ꯭ꯔꯦ ꯀꯥꯟꯅꯗꯦ ꯑꯩ ꯑꯁꯨꯝꯅ ꯂꯩꯊꯣꯛꯄ ꯌꯥꯔꯣꯏ ꯁꯅꯥꯒꯤ ꯃꯅꯥꯛꯇ ꯆꯠꯂꯒꯦ ꯃꯉꯥꯟꯒꯤ ꯄꯨꯛꯅꯤꯡꯗ ꯁꯅꯥꯕꯨ ꯆꯦꯜꯂꯒꯦ ꯈꯟꯈ꯭ꯔꯦ ꯊꯥꯖꯅ ꯑꯕꯦꯝ ꯍꯧꯒꯠꯂꯅꯦ ꯅꯪꯕꯣ ꯊꯦꯡꯉꯦ ꯍꯧꯒꯠꯂꯦ ꯍꯧꯒꯠꯂꯣꯀꯣ ꯃꯃꯥ ꯆꯥꯛ ꯂꯣꯏꯔꯕꯅꯤ ꯁꯣꯝꯗ ꯔꯣꯁꯟ ꯄꯥꯈꯠꯅ ꯃꯃꯥꯕꯨ ꯀꯧꯔꯛꯏ ꯊꯥꯖꯁꯨ ꯀꯩꯗꯧꯕ ꯌꯥꯎꯔꯕꯖꯥꯠꯅꯣ ꯑꯌꯨꯛꯁꯤꯗ ꯍꯥꯏꯔꯒ ꯃꯆꯥꯅꯨꯄꯥꯒꯤ ꯃꯅꯥꯛꯇ ꯂꯥꯛꯏ ꯕꯨꯡꯉꯣ ꯏꯃꯥ ꯀꯩꯗꯧꯔꯦ ꯃꯥ ꯍꯥꯏꯗꯤ ꯊꯥꯗꯣꯏ ꯃꯥ ꯀꯩꯗꯧꯔꯒꯦ ꯕꯨꯡꯉꯣ ꯏꯃꯥꯗ ꯍꯥꯏꯌꯣ ꯃꯥꯒ ꯆꯦꯜꯂꯨꯏ ꯍꯥꯏꯕ꯭ꯔꯥ ꯃꯉꯥꯟꯅꯗꯣ ꯑꯗꯨ ꯀꯩꯗꯧꯔꯕ ꯅꯨꯄꯤ ꯆꯦꯜꯂꯦꯌꯦ ꯊꯥꯖ ꯍꯔꯥꯎꯕꯅ ꯂꯣꯏꯔꯦ ꯀꯩꯅꯣ ꯃꯤꯅ ꯁꯣꯝꯗ ꯊꯥꯗꯣꯏꯒꯤ ꯈꯟꯕꯗ ꯑꯩꯗꯤ ꯋꯥꯔꯤ ꯑꯗꯨꯒ ꯃꯃꯥꯅ ꯍꯔꯥꯎꯔꯤꯕ ꯍꯔꯥꯎꯗ꯭ꯔꯗꯤ ꯀꯩꯅꯣꯅꯦ ꯅꯪꯕꯣ ꯍꯧꯖꯤꯛꯇꯤ ꯏꯃꯥ ꯑꯣꯏꯔꯅꯤ ꯑꯁꯤ ꯍꯥꯏꯔꯝꯃꯒ ꯊꯣꯛꯈ꯭ꯔꯦ ꯔꯣꯁꯟꯗꯤ ꯊꯥꯗꯣꯏꯒꯤ ꯈꯟꯕꯗ ꯌꯥꯝ ꯅꯨꯡꯉꯥꯏꯖꯗꯦ